ꯑꯍꯤꯡꯗ ꯈꯣꯡꯕ ꯍꯔꯧ, ꯌꯦꯠꯂꯤꯗ ꯅꯪꯒꯤ ꯈꯣꯟꯖꯦꯜ꯫ ꯑꯍꯤꯡꯒꯤ ꯑꯆꯤꯛꯄꯕꯨ ꯊꯨꯒꯥꯏꯕꯅꯤ, ꯀꯅꯥ ꯑꯃꯅ ꯍꯥꯏꯒꯅꯤ? ꯅꯨꯡꯁꯤꯗ, ꯄꯨꯛꯅꯤꯡ ꯍꯨꯅ ꯅꯨꯡꯁꯤ, ꯇꯥꯕꯗ ꯈꯣꯟꯖꯦꯜ ꯑꯁꯦ꯫ ꯑꯗꯨꯕꯨ ꯀꯅꯥ ꯑꯃꯅ ꯑꯃꯨꯛ ꯍꯥꯏꯒꯅꯤ? ꯍꯩꯅꯗꯦ꯫ ꯑꯍꯤꯡꯁꯤꯗ ꯇꯨ ꯆꯨꯡꯕ ꯐꯥꯎꯍꯜꯂꯤ ꯍꯥꯏꯕꯁꯨ ꯃꯁꯥꯅ ꯇꯥꯕꯅꯤ꯫ ꯋꯥꯈꯜ ꯍꯥꯏꯔꯤꯕ ꯋꯥꯈꯜ ꯑꯁꯦ ꯃꯤꯄꯨꯝ ꯈꯨꯗꯤꯡꯃꯛ ꯃꯥꯟꯅꯕꯗꯤ ꯅꯠꯇꯦ꯫ ꯃꯥꯟꯅꯅ ꯈꯜꯂꯨ ꯍꯥꯏꯕꯁꯨ ꯌꯥꯔꯣꯏ꯫ ꯃꯁꯤꯗꯤ ꯃꯤꯑꯣꯏꯕ ꯑꯩꯈꯣꯏꯒꯤ ꯋꯥꯈꯜꯒꯤ ꯃꯈꯥ ꯄꯣꯜꯂꯤ꯫ ꯊꯧꯁꯥꯗ ꯅꯨꯄꯤ ꯃꯍꯥꯛꯅ ꯂꯥꯎꯈꯤꯕ ꯑꯗꯨ ꯇꯥꯔꯤꯕꯅꯤ, ꯑꯗꯨꯕꯨ ꯇꯥꯁꯤꯟꯅꯗ ꯂꯥꯛꯂꯦ꯫ ꯇꯣꯅꯥꯎ ꯅꯣꯛꯃꯤ ꯅꯣꯛꯃꯤ, "ꯀꯩꯅꯣꯗ, ꯇꯥꯃꯣꯁꯤꯕꯨ ꯅꯨꯡꯁꯤꯗꯕꯒ ꯁꯥꯏ ꯍꯥꯏꯕ ꯋꯥꯅꯤ꯫ ꯊꯃꯣꯏꯗꯗꯤ ꯀꯥꯂꯦꯟ ꯊꯥ ꯂꯥꯛꯑꯝꯗꯧꯔꯕꯅꯤ꯫ ꯅꯨꯄꯤ ꯃꯁꯥꯅꯁꯨ ꯌꯥꯔꯛꯂꯦ꯫ ꯁꯤꯗ ꯅꯪꯅ ꯑꯃꯨꯛ ꯂꯩꯊꯣꯛꯑꯗꯤ ꯐꯖꯗꯦꯍꯦ꯫" ꯉꯁꯥꯏ ꯃꯈꯩ ꯋꯥ ꯉꯥꯡꯂꯝꯗꯕ ꯅꯨꯄꯥ ꯑꯗꯣ ꯇꯞꯅ ꯉꯥꯡꯂꯛꯏ꯫ "ꯈꯔ ꯎꯠꯀꯦ ꯇꯧꯅꯤ꯫ ꯑꯩꯅꯇ ꯁꯨꯝ ꯅꯨꯡꯁꯤꯗꯨꯅ ꯃꯩꯆꯥ ꯀꯌꯥꯅ ꯑꯋꯥꯕ ꯀꯌꯥꯅ ꯊꯃꯣꯏꯁꯦ ꯄꯨꯜꯂꯤ꯫ ꯃꯥꯁꯨ ꯈꯔ ꯈꯪꯁꯅꯨ ꯑꯩꯅ ꯐꯥꯎꯔꯝꯒꯗꯕ ꯆꯩꯅꯥꯗꯣ꯫ ꯑꯩ ꯅꯨꯡꯁꯤꯗꯕ ꯁꯥꯈꯤꯅꯤ꯫ ꯑꯗꯨꯒ ꯃꯥꯕꯨ ꯍꯥꯟꯅ ꯅꯨꯡꯁꯤꯔꯝꯕ ꯆꯥꯡꯗꯒꯤ ꯐꯅꯌꯥꯝ ꯇꯥꯔꯕꯅꯤ꯫ ꯇꯥꯃꯣꯅ ꯃꯤꯔꯥꯏꯕ ꯁꯥꯔꯤꯉꯩꯅꯦ ꯅꯨꯄꯥ ꯑꯃꯗ ꯃꯌꯨꯝ ꯃꯥꯏ ꯄꯥꯟꯖꯈ꯭ꯔꯅꯤ꯫ ꯂꯩꯁꯥ ꯂꯩꯁꯥꯅ ꯑꯣꯠꯀꯗꯕ ꯅꯠꯇꯦ꯫ ꯑꯩꯒꯤ ꯅꯨꯄꯤ ꯑꯣꯏꯅ ꯂꯧꯔꯀꯥꯟꯗ ꯑꯣꯠꯇꯣꯔꯤꯕꯅꯤ꯫ ꯑꯦ, ꯂꯨꯍꯣꯡꯕꯁꯨ ꯀꯥꯏꯔꯁꯤꯗꯤ꯫" "ꯀꯥꯏꯕ ꯀꯧꯗꯦ ꯍꯣꯃꯣ, ꯌꯩꯊꯣꯛꯄ ꯀꯧꯏ꯫ ꯂꯨꯍꯣꯡꯕꯗꯤ ꯍꯣꯡꯒꯗꯧꯕ ꯂꯩꯔꯕꯅꯤ꯫ ꯑꯗꯨꯗꯅꯦ, ꯍꯌꯦꯡ ꯑꯩꯅ ꯃꯥꯕꯨ ꯑꯣꯠꯂꯛꯄꯗ ꯅꯪ ꯃꯥꯏ ꯃꯤꯆꯪꯗꯒ ꯆꯪꯕ ꯌꯥꯔꯣꯏꯀꯣ꯫" "ꯑꯩꯗꯤ ꯈꯪꯗꯦꯍꯦ꯫ ꯏꯃꯥꯍꯣꯏꯗꯤ ꯆꯤꯛꯇꯣꯏꯒꯤ ꯂꯨꯝꯗꯨꯅ ꯂꯩꯔꯕꯅꯤ꯫ ꯍꯦꯛ ꯌꯨꯝꯁꯤꯗ ꯂꯥꯛꯄꯒꯅꯦ, ꯃꯣꯏꯅ ꯆꯤꯛꯊꯔꯛꯄꯗ ꯈꯥꯡ ꯂꯥꯛ ꯉꯝꯂꯣꯏꯗꯣꯔꯤꯕꯅꯤ꯫ ꯃꯔꯥꯏ ꯃꯄꯥꯝ ꯆꯠꯂꯒꯦꯅ ꯆꯠꯈ꯭ꯔꯗꯤ ꯗꯦꯕꯗꯥꯁ ꯑꯣꯜꯂꯒ ꯂꯩꯖꯍꯧꯅꯤꯀꯣ꯫" "ꯅꯇꯩꯃꯁꯦ, ꯅꯪꯅ ꯈꯪꯗ ꯇꯧꯔꯤꯅꯤ꯫ ꯊꯧꯒꯗꯕꯗꯣ ꯇꯨꯃꯤꯟꯅ ꯊꯧꯔꯣ꯫ ꯋꯥꯊꯤ ꯋꯥꯔꯦꯝ ꯃꯌꯥꯝꯗꯣ ꯉꯥꯡꯉꯛꯑꯅꯨ, ꯇꯥꯅꯤꯡꯗ꯭ꯔꯦ꯫" ꯇꯣꯅꯥꯎ ꯇꯨꯃꯤꯟ ꯂꯩꯖꯔꯦ꯫ ꯁꯣꯝꯗꯁꯨ ꯂꯩꯆꯦꯜ ꯃꯌꯨꯝꯗ ꯍꯦꯛ ꯆꯪꯂꯛꯄꯒ ꯃꯥꯒꯤ ꯀꯥꯗ ꯐꯝꯗꯨꯅ ꯍꯤꯛ ꯍꯤꯛ ꯀꯞꯂꯤ꯫ ꯃꯃꯥꯁꯨ ꯃꯆꯦꯁꯨ ꯂꯣꯏꯅ ꯆꯪꯂꯛꯏ꯫ ꯉꯥꯟꯊꯣꯏꯅ, "ꯊꯣꯏꯕꯤ, ꯀꯩꯗꯧꯔꯒꯦ?" "ꯆꯦ, ꯅꯥꯎꯗꯣ ꯉꯥꯟꯕꯅ ꯍꯥꯠꯄ ꯅꯠꯂꯝꯗ꯭ꯔꯦ꯫ ꯃꯥꯗꯤ ꯗꯥ ꯍꯤꯌꯥꯏꯅ ꯍꯥꯠꯄ ꯑꯣꯏꯔꯝꯂꯦ꯫" ꯃꯦꯝꯆꯥ ꯄꯥꯈꯠꯅ, "ꯅꯃꯥꯏꯗ ꯁꯣꯛꯂꯤꯕ ꯑꯗꯨꯅ ꯀꯩꯗꯧꯔꯤꯕ? ꯍꯩꯃꯥ, ꯐꯨꯔꯤꯠ ꯑꯗꯨꯅ ꯀꯃꯥꯏꯅ ꯁꯦꯒꯥꯏꯔꯤꯕꯅꯣꯅꯦ?" ꯂꯩꯆꯦꯜ ꯃꯃꯥꯗ ꯌꯦꯡꯂꯛꯂꯒ ꯊꯣꯛꯈꯤꯕ ꯄꯨꯝꯅꯃꯛ ꯇꯝꯃꯤ꯫ ꯃꯦꯝꯆꯥ ꯉꯥꯟꯊꯣꯏ ꯁꯥꯎꯕꯅ ꯃꯩ ꯍꯧꯔꯦ꯫ ꯑꯗꯨꯕꯨ ꯄꯨꯂꯤꯁꯅ ꯄꯨꯈ꯭ꯔꯦ ꯍꯥꯏꯕ ꯄꯥꯎ ꯑꯗꯨꯗ ꯈꯔ ꯁꯥꯐꯔꯕꯅꯤ꯫ ꯂꯩꯆꯦꯜ ꯍꯔꯥꯎꯕ ꯅꯨꯡꯉꯥꯏꯇꯕ ꯄꯨꯝꯅꯃꯛ ꯑꯗꯨ ꯄꯨꯟꯁꯤꯜꯂꯒ ꯄꯤꯔꯥꯡ ꯑꯗꯨ ꯂꯦꯞꯄ ꯂꯩꯇ ꯁꯤꯟꯊꯔꯤ꯫ "ꯆꯦ, ꯑꯩ ꯂꯨꯍꯣꯡꯕ ꯇꯣꯛꯂꯗ꯭ꯔꯣ?" ꯃꯦꯝꯆꯥꯅ ꯑꯣꯏꯅ, "ꯀꯩꯒꯤ ꯇꯣꯛꯀꯗꯣꯔꯤꯕꯅꯣ?" ꯃꯦꯝꯆꯥꯁꯨ ꯇꯞꯅ ꯍꯧꯒꯠꯂꯒ ꯊꯣꯛꯈ꯭ꯔꯦ꯫ ꯉꯥꯟꯊꯣꯏꯒ ꯂꯩꯆꯦꯜꯒ ꯋꯥꯔꯤ ꯁꯥꯟꯅꯔꯤ꯫ "ꯑꯩꯁꯦ ꯀꯌꯥꯗ ꯐꯠꯂꯝꯗ꯭ꯔꯕ꯫ ꯍꯤꯡꯆꯥꯕ ꯃꯉꯣꯟꯗ ꯏꯅꯥꯎꯁꯦ ꯊꯥꯖꯅꯕ ꯍꯣꯠꯅꯔꯝꯂꯤꯕꯅꯦꯕ꯫ ꯃꯥꯕꯨ ꯁꯤꯕꯒꯤ ꯆꯩꯔꯥꯛꯇꯣ ꯄꯤꯔꯀꯥꯟꯗꯗ ꯄꯦꯟꯒꯗꯕꯅꯤ꯫ ꯆꯦ, ꯍꯧꯈ꯭ꯔꯗꯤ ꯍꯧꯈ꯭ꯔꯦ꯫" ꯉꯥꯟꯊꯣꯏ ꯇꯨꯃꯤꯟꯅ ꯂꯩ꯫ ꯂꯩꯆꯦꯜ ꯃꯈꯥ ꯇꯥꯔꯛꯏ꯫ "ꯑꯁꯤꯗ ꯐꯝꯗꯨꯅ ꯂꯥꯏꯔꯤꯛ ꯄꯥꯔꯤꯕꯣꯏꯗ ꯅꯤꯡꯂꯨꯏ꯫ ꯑꯗꯨꯕꯨ ꯀꯅꯥꯁꯨ ꯂꯩꯇ꯭ꯔꯦ꯫ ꯏꯍꯥꯡ ꯍꯥꯡꯂꯦ ꯆꯧꯀ꯭ꯔꯤꯁꯦ꯫ ꯌꯨꯝꯁꯤꯁꯨ ꯃꯥ ꯂꯩꯇꯕꯗꯒꯤ ꯄꯨꯝꯆꯤꯛ ꯆꯤꯛꯈ꯭ꯔꯦ꯫ ꯈꯠꯅꯕꯁꯨ ꯐꯪꯈꯤꯗ꯭ꯔꯦ꯫ ꯆꯥꯕꯁꯨ ꯄꯨꯛ ꯊꯟꯅ ꯆꯥꯕ ꯉꯝꯗ꯭ꯔꯦ꯫" ꯉꯥꯟꯊꯣꯏ ꯂꯩꯆꯦꯜꯒꯤ ꯃꯃꯥꯏꯗ ꯇꯞꯅ ꯆꯦꯟꯊꯔꯛꯂꯤꯕ ꯄꯤꯔꯥꯡ ꯑꯗꯨ ꯇꯩꯊꯣꯛꯄꯤꯔꯛꯏ꯫ "ꯍꯌꯦꯡꯗꯤ ꯀꯣꯔꯠꯇ ꯄꯨꯊꯣꯛꯂꯒꯦ ꯍꯥꯏꯔꯛꯂꯅꯤ꯫ ꯀꯔꯝꯕ ꯃꯔꯥꯜ ꯄꯤꯕ ꯍꯥꯏꯕꯗꯣ ꯌꯦꯡꯕ ꯇꯥꯕꯅꯤ꯫" ꯃꯊꯪꯒꯤ ꯑꯌꯨꯛ ꯑꯗꯣ ꯌꯧꯔꯛꯂꯦ꯫ ꯉꯥꯟꯕꯁꯨ ꯋꯥꯕꯅ ꯃꯌꯨꯝ ꯍꯦꯛ ꯌꯧꯔꯛꯄꯒ ꯁꯦꯠꯊꯈ꯭ꯔꯕꯅꯤ꯫ ꯊꯣꯡꯅꯥꯎꯗꯨꯁꯨ ꯍꯥꯡꯂꯝꯕꯅ ꯏꯪꯅ ꯁꯤꯠꯆꯤꯜꯂꯛꯄ ꯅꯨꯡꯁꯤꯠ ꯑꯗꯨꯅ ꯃꯁꯥ ꯄꯨꯝꯕ ꯑꯗꯨ ꯌꯩꯕꯗ ꯃꯤꯀꯞ ꯊꯣꯛꯍꯟꯕꯤꯔꯦ꯫ ꯃꯃꯤꯠ ꯑꯗꯣ ꯄꯥꯡꯅꯤꯡꯗ ꯄꯥꯡꯅꯤꯡꯗ ꯄꯥꯡꯂꯛꯂꯦ, ꯌꯥꯝꯅ ꯇꯞꯅ꯫ ꯊꯣꯡꯅꯥꯎ ꯑꯗꯨꯗ ꯃꯃꯤꯠꯇꯣ ꯈꯔ ꯁꯨꯛꯂꯞ ꯌꯦꯡꯂꯛꯂꯒ ꯀꯨꯝꯊꯔꯛꯇꯨꯅ ꯃꯈꯨꯠꯇ ꯇꯥꯋꯦꯜ ꯑꯃ ꯄꯥꯏꯔꯒ ꯋꯥꯁꯔꯨꯝ ꯑꯗꯨꯗ ꯆꯪꯈ꯭ꯔꯦ꯫ ꯉꯥꯏꯍꯥꯛꯀꯤ ꯃꯇꯨꯡ ꯉꯥꯟꯕ ꯊꯣꯛꯂꯛꯂꯒ ꯃꯈꯥꯗ ꯇꯞꯅ ꯀꯨꯝꯊꯔꯛꯏ꯫ ꯐꯅ ꯉꯜꯂꯤꯕꯣꯏ ꯈꯜꯂꯨꯕꯅꯤ, ꯑꯗꯨꯕꯨ ꯃꯈꯣꯏ ꯂꯣꯏꯅ ꯐꯝꯂꯒ ꯆꯥ ꯊꯛꯇꯨꯅ ꯂꯩꯔꯝꯂꯦ꯫ ꯉꯥꯟꯕ ꯆꯪꯁꯤꯜꯂꯛꯄꯗꯨ ꯎꯕꯗ ꯔꯤꯅꯥ ꯃꯆꯥꯕꯨ ꯌꯦꯡꯗꯨꯅ ꯀꯧꯁꯤꯜꯂꯛꯏ꯫ "ꯂꯥꯛꯑꯣ, ꯂꯥꯛꯑꯣ, ꯆꯥꯁꯦ ꯊꯛꯎ ꯂꯥꯛꯑꯣ꯫" ꯃꯥꯁꯨ ꯆꯪꯁꯤꯜꯂꯒ ꯁꯣꯐꯥꯗꯨꯗ ꯐꯝꯊꯔꯛꯏ꯫ ꯔꯤꯅꯥ ꯀꯔꯤꯒꯨꯝꯕ ꯑꯃ ꯍꯥꯏꯅꯤꯡꯅ ꯃꯆꯤꯟ ꯑꯗꯨ ꯀꯥꯡꯕ ꯍꯧꯔꯛꯏ꯫ "ꯕꯨꯡꯉꯣ, ꯂꯨꯍꯣꯡꯕꯁꯦ ꯇꯣꯛꯄꯅ ꯐꯔꯅꯤꯗ꯫ ꯇꯣꯛꯂꯁꯤ꯫ ꯏꯆꯥꯒꯤ ꯏꯃꯥꯅꯅꯦ, ꯏꯃꯧ ꯃꯇꯤꯛ ꯆꯥꯕꯤ ꯑꯃ ꯁꯣꯏꯗꯅ ꯊꯤꯒꯅꯤ꯫" ꯉꯥꯟꯕ ꯊꯛꯂꯝꯕ ꯆꯥ ꯌꯥꯎꯕ ꯂꯤꯛꯂꯤꯒꯤ ꯒ꯭ꯂꯥꯁ ꯑꯗꯣ ꯇꯦꯕꯜ ꯑꯗꯨꯗ ꯇꯞꯅ ꯊꯝꯂꯛꯂꯒ ꯃꯃꯥꯒꯤ ꯄꯥꯎꯈꯨꯝ ꯄꯤꯔꯛꯏ꯫ "ꯏꯃꯥ, ꯑꯩꯅ ꯍꯥꯏꯈ꯭ꯔꯕꯗꯤ ꯍꯥꯏꯈ꯭ꯔꯦ꯫ ꯃꯥꯕꯨ ꯑꯩꯅ ꯂꯧꯒꯅꯤ꯫" "ꯑꯁꯨꯛ ꯐꯠꯇꯕ, ꯄꯨꯛꯆꯦꯜ ꯂꯦꯞꯇꯕꯤ ꯅꯨꯄꯤ ꯑꯗꯨꯅ ꯌꯨꯝ ꯑꯁꯤꯒꯤ ꯃꯧ ꯑꯣꯏꯕꯗ ꯃꯇꯤꯛ ꯆꯥꯗꯦꯅꯦ, ꯏꯕꯨꯡꯉꯣ꯫" "ꯃꯇꯤꯛ ꯆꯥꯗꯕ ꯃꯥꯗꯨꯅꯤ ꯑꯩꯅ ꯂꯧꯒꯗꯧꯔꯤꯕꯁꯦ꯫ ꯂꯨꯍꯣꯡꯕꯒꯤ ꯑꯅꯧꯕ ꯅꯨꯃꯤꯠ ꯊꯕꯥꯟ ꯑꯃ ꯌꯦꯡꯕꯤꯔꯨꯔꯣ꯫ ꯑꯗꯨꯒ ꯃꯈꯣꯏꯒꯤ ꯏꯃꯨꯡꯗꯁꯨ ꯆꯠꯇꯨꯅ ꯑꯃꯨꯛꯇꯪꯗꯤ ꯄꯥꯎ ꯈꯪꯍꯜꯂꯨꯁꯨ꯫" ꯔꯤꯅꯥ ꯑꯁꯥꯎꯕꯗꯨ ꯐꯥꯖꯤꯜꯂꯤ꯫ ꯃꯣꯃꯣꯟ ꯃꯤꯅꯣꯛꯀ ꯂꯩꯇꯦꯡꯂꯗꯨꯅ, "ꯍꯣꯏ, ꯍꯣꯏ, ꯏꯃꯥ ꯂꯩꯔꯤꯀꯣ꯫ ꯏꯃꯥꯅ ꯂꯣꯏꯅꯅꯦ ꯐꯅꯕ ꯁꯤꯟꯒꯅꯤ꯫" ꯄ꯭ꯔꯤꯟꯁꯤꯂꯥ ꯃꯧꯄ꯭ꯋꯥꯗ ꯌꯦꯡꯂꯒ, "ꯕꯨꯡꯉꯣ, ꯃꯥꯅ ꯏꯃꯨꯡꯁꯤꯗ ꯂꯥꯛꯂꯕꯗꯤ ꯍꯥꯟꯅ ꯅꯪꯂꯤꯕꯁꯤꯗꯒꯤ ꯍꯦꯟꯅ ꯑꯋꯥꯕ ꯀꯌꯥ ꯅꯪꯂꯛꯀꯅꯤꯗ꯫ ꯅꯪꯕꯨ ꯋꯥꯈꯜ ꯍꯥꯟꯅ ꯑꯃꯨꯛꯇꯪꯗꯤ ꯃꯨꯟꯅ ꯈꯜꯂꯣ꯫" "ꯋꯥꯈꯜꯁꯦ ꯂꯤꯁꯤꯡꯂꯛ ꯈꯜꯂꯕ ꯃꯇꯨꯡꯗ ꯂꯦꯞꯄ ꯑꯩꯒꯤ ꯐꯤꯔꯦꯞꯅꯤ꯫" ꯍꯥꯏꯅ ꯍꯥꯏꯅ ꯇꯞꯅ ꯍꯧꯒꯠꯂꯛꯂꯦ꯫ ꯃꯈꯣꯏꯁꯨ ꯎꯄꯥꯏ ꯂꯩꯔꯔꯣꯏ ꯈꯟꯕꯅ ꯇꯨꯃꯤꯟꯅ ꯂꯩ꯫ ꯉꯥꯟꯕ ꯊꯣꯛꯈꯤꯕꯒ ꯔꯤꯅꯥ ꯏꯁꯧ ꯂꯥꯡꯕ ꯍꯧꯔꯛꯂꯦ꯫ "ꯍꯥꯏꯅꯤ, ꯏꯆꯥꯅ ꯄꯥꯝꯂꯗꯕꯣ? ꯌꯨꯝꯒꯤ ꯃꯧ ꯑꯣꯏꯍꯟꯅꯤ꯫ ꯑꯗꯨꯒꯅꯦ, ꯑꯩꯅ ꯂꯧꯔꯛꯄ ꯃꯅꯦꯝ ꯐꯠꯇꯕꯒꯤ ꯔꯣꯜꯗꯣ ꯈꯥꯡꯕ ꯉꯝꯕ꯭ꯔꯥ ꯌꯦꯡꯉꯨ꯫ ꯍꯤꯡꯆꯥꯕꯤ ꯃꯥꯒ ꯄꯥꯟꯅꯅꯕ ꯑꯩꯁꯨ ꯍꯤꯡꯆꯥꯕꯤ ꯑꯣꯟꯕ ꯇꯥꯔꯦꯗꯅ꯫" ꯁꯣꯝꯗꯁꯨ ꯂꯣꯌꯥ ꯗ꯭ꯔꯣꯌꯤꯡ ꯔꯨꯝ ꯑꯗꯨꯗ ꯐꯝꯂꯝꯕꯅꯤ꯫ ꯃꯤꯂꯤ ꯄ꯭ꯔꯞ ꯄ꯭ꯔꯞ ꯊꯣꯔꯛꯂꯒ, "ꯕꯨꯡꯉꯣ, ꯋꯥꯔꯤ ꯑꯔꯨꯕ ꯑꯃ ꯂꯩꯔꯦ꯫" "ꯀꯔꯤ ꯋꯥꯔꯤꯅꯣ, ꯆꯦ?" "ꯉꯥꯟꯕꯗꯣ ꯉꯔꯥꯡ ꯄꯨꯂꯤꯁꯅ ꯊꯥꯗꯣꯛꯈ꯭ꯔꯦ ꯍꯥꯏꯌꯦ꯫ ꯇꯅꯨꯒꯤ ꯑꯁꯦꯡꯕ ꯃꯤꯍꯥꯠꯄꯗꯣ ꯃꯥ ꯅꯠꯂꯝꯗ꯭ꯔꯕ ꯃꯥꯜꯂꯦ꯫" ꯂꯣꯌꯥ ꯌꯥꯝ ꯈꯧꯔꯥꯡꯕ ꯃꯤꯠꯌꯦꯡ ꯑꯃ ꯃꯆꯦꯗ ꯌꯦꯡꯂꯛꯏ꯫ ꯃꯤꯂꯤꯁꯨ ꯇꯞꯅ, "AIꯅꯦ ꯍꯥꯏꯌꯦ꯫ ꯉꯁꯤ ꯀꯣꯔꯠꯇ ꯄꯨꯊꯣꯛꯀꯗꯕ ꯃꯥꯜꯂꯦ꯫" ꯂꯣꯌꯥ ꯃꯈꯨꯠꯇꯣ ꯆꯦꯠꯅ ꯇꯥꯁꯤꯜꯂꯤ, AIꯕꯨ ꯍꯥꯠꯅꯤꯡꯕꯒꯤ ꯃꯌꯥꯏꯅ꯫ ꯂꯣꯌꯥ ꯇꯞꯅ, "ꯃꯥ ꯑꯩꯅ ꯂꯦꯝꯅ ꯊꯥꯔꯣꯏꯌꯦ, ꯆꯦ꯫ ꯑꯩꯒꯤ ꯈꯨꯠꯇꯒꯤ ꯑꯩꯒꯤ ꯅꯨꯡꯁꯤꯕꯤ, ꯏꯆꯝ ꯆꯝꯖꯕꯤ ꯅꯥꯎꯕꯤꯕꯨ ꯃꯥꯅ ꯃꯨꯟꯕꯒꯤ꯫" ꯃꯤꯂꯤ ꯃꯧꯄ꯭ꯋꯥꯕꯨ ꯊꯦꯝꯖꯤꯜꯂꯛꯏ꯫ "ꯌꯥꯔꯦꯀꯣ, ꯅꯪꯅ ꯇꯧꯗ꯭ꯔꯁꯨ ꯀꯣꯔꯠꯅ ꯑꯗꯨꯝ ꯇꯧꯈ꯭ꯔꯗꯕꯅꯦ꯫" "ꯑꯩ ꯀꯅꯥꯝꯇ ꯊꯥꯖꯗꯦ, ꯆꯦ꯫" "ꯅꯪ ꯇꯅꯨꯗꯤ ꯊꯥꯖꯕ ꯅꯠꯇ꯭ꯔꯥ?" ꯋꯥꯍꯪ ꯑꯗꯨꯅ ꯐꯥꯖꯤꯟꯈ꯭ꯔꯦ ꯂꯣꯌꯥꯒꯤ ꯃꯈꯣꯡ ꯃꯈꯨꯠ, ꯍꯛꯆꯥꯡ ꯀꯌꯥꯠ ꯈꯨꯗꯤꯡꯃꯛ꯫ ꯁꯣꯝꯗꯅ ꯀꯝꯗꯧꯔꯤ? ꯂꯩꯆꯤꯜ ꯃꯅꯤꯡꯗ ꯃꯥꯒꯤ ꯐꯣꯟꯗꯣ ꯄꯥꯏꯔꯒ ꯊꯣꯛꯂꯛꯏ꯫ ꯉꯥꯟꯕꯗ ꯀꯣꯜ ꯇꯧꯁꯤꯔꯥ ꯋꯥꯈꯜꯁꯨ ꯆꯃꯝꯅꯩ꯫ ꯆꯃꯝꯅꯔꯤꯉꯩ ꯉꯥꯟꯕꯅ ꯀꯣꯜ ꯑꯣꯏꯅ ꯇꯧꯁꯤꯜꯂꯛꯏ꯫ ꯂꯩꯆꯤꯜ ꯃꯃꯤꯠ ꯃꯅꯥ ꯌꯨꯡꯈꯠꯂꯒ, "ꯍꯣꯏ ꯃꯥ, ꯈꯪꯉꯦꯃꯤ꯫ ꯑꯩꯕꯨ ꯄꯥꯏꯁꯤꯔꯥ? ꯑꯣꯟꯊꯣꯛꯅꯗꯤ ꯏꯀꯥꯏꯗꯣꯔꯤꯗ꯫" ꯈꯜꯂꯤꯉꯩ ꯇꯠꯈ꯭ꯔꯦ꯫ ꯅꯨꯄꯥ ꯃꯍꯥꯛꯇꯤ ꯑꯅꯤꯔꯛ ꯍꯟꯅꯒ ꯇꯧꯕꯤꯔꯛꯄ ꯖꯥꯠ ꯅꯠꯇꯦ꯫ ꯂꯩꯆꯤꯜ ꯁꯨꯛꯂꯒ, "ꯑꯅꯤꯔꯛ ꯍꯟꯅꯒ ꯇꯧꯕꯤꯔꯛꯄ ꯅꯠꯇꯦꯅꯦ꯫" ꯇꯟꯖꯥꯗꯨꯗ ꯉꯥꯟꯊꯣꯏ ꯃꯅꯥꯎꯕꯨ ꯀꯧ ꯀꯧꯗꯨꯅ ꯃꯅꯤꯡꯂꯣꯝꯗ ꯊꯣꯛꯂꯛꯏ꯫ ꯁꯣꯔ ꯑꯗꯨ ꯊꯕꯦꯠ ꯊꯕꯦꯠ ꯍꯣꯟꯗꯨꯅ, "ꯅꯥꯎ, ꯉꯥꯟꯕꯍꯣꯏꯒꯤ ꯃꯃꯥ ꯂꯥꯛꯍꯧꯋꯤ꯫ ꯂꯨꯍꯣꯡꯕ ꯀꯔꯝꯅ ꯇꯧꯕ ꯍꯥꯏꯅ ꯀꯟꯅ ꯈꯟꯅꯍꯧꯕꯅꯤ꯫" "ꯍꯥ? ꯑꯁꯦꯡꯕꯒꯤꯔꯣ ꯆꯦ? ꯃꯥꯅ ꯑꯩꯒ ꯂꯨꯍꯣꯡꯕ ꯍꯧꯖꯤꯛꯁꯨ ꯌꯥꯔꯤꯕꯣ?" ꯍꯥꯏꯔꯝꯂꯒ ꯑꯃꯨꯛ ꯆꯪꯈ꯭ꯔꯦ꯫ ꯂꯩꯆꯣꯜ ꯍꯔꯥꯎꯅ ꯉꯥꯟꯕꯗ ꯀꯣꯜ ꯇꯧꯁꯤꯟꯈ꯭ꯔꯦ꯫ ꯉꯥꯟꯕꯁꯨ ꯑꯗꯨꯃꯛ ꯄꯥꯏꯔꯛꯏ꯫ ꯂꯩꯆꯣꯜꯅ, "ꯏꯃꯥꯍꯣꯏ ꯂꯥꯛꯑꯦ꯫" "ꯑꯩꯅ ꯊꯥꯈꯤꯕꯅꯤ꯫" "ꯗꯗꯥ, ꯅꯪ ꯑꯩꯕꯨ ꯋꯥꯔꯧꯗ꯭ꯔꯕꯣ?" "ꯋꯥꯍꯪ ꯑꯗꯨꯒꯤ ꯄꯥꯎꯈꯨꯝꯗꯤ ꯂꯨꯍꯣꯡꯂꯕ ꯃꯇꯨꯡꯗ ꯈꯪꯂꯛꯑꯅꯤ꯫ ꯊꯝꯃꯒꯦ, ꯑꯩ ꯁ꯭ꯀꯨꯜꯗ ꯂꯩꯔꯤ꯫" ꯍꯥꯏꯔꯝꯂꯒ ꯐꯣꯟ ꯑꯗꯨ ꯐꯠ ꯀꯛꯈ꯭ꯔꯦ꯫ ꯂꯩꯆꯣꯜ ꯀꯔꯤꯅꯣ ꯍꯥꯏꯅ ꯈꯟꯖꯥꯟꯅꯗꯨꯅ ꯂꯩꯍꯧꯔꯦ꯫ ꯃꯤꯀꯨꯞ ꯑꯃꯗ ꯍꯔꯥꯎꯈꯤꯕ, ꯃꯤꯀꯨꯞ ꯑꯃꯗ ꯑꯃꯨꯛ ꯀꯞꯍꯟꯕ ꯉꯝꯕꯅꯤ꯫ ꯉꯁꯤ ꯑꯣꯏꯔꯝꯕ ꯑꯩ ꯍꯌꯦꯡ ꯍꯥꯏꯕ ꯑꯁꯤ ꯂꯩꯕꯅ ꯑꯩꯁꯦ ꯍꯌꯦꯡ ꯀꯧꯕ ꯅꯣꯡꯖꯥꯗ ꯍꯣꯡꯈꯤꯕꯁꯨ ꯌꯥꯕꯅꯤ꯫ ꯂꯩꯆꯣꯜ ꯃꯄꯥꯗ ꯀꯣꯜ ꯇꯧꯁꯤꯜꯂꯤ꯫ "ꯄꯥꯕꯨꯡ, ꯁꯦꯜ ꯂꯩꯔꯒꯗꯤ ꯈꯖꯤꯛꯇ ꯄꯨꯒꯦ꯫ ꯑꯩꯒꯤ ꯋꯨꯟꯄꯣꯠ ꯂꯥꯡꯅꯕ ꯁꯦꯜ ꯂꯩꯇ꯭ꯔꯦ꯫ ꯑꯗꯨꯒ ꯑꯩꯕꯨ ꯌꯣꯛꯄꯤꯔꯛꯂꯤꯕ ꯃꯈꯣꯏꯒꯤ ꯍꯤꯡꯒꯣꯜ ꯃꯆꯦꯠ ꯑꯃ ꯐꯥꯎꯕ ꯑꯩꯅ ꯁꯣꯛꯍꯟꯅꯤꯡꯗꯦ꯫" ꯃꯅꯤ ꯉꯛꯅ, "ꯀꯩꯅꯣ, ꯏꯆꯥꯕꯨ ꯂꯨꯍꯣꯡꯗꯣꯔꯕꯣ? ꯏꯆꯥꯒꯤꯕꯨ ꯏꯄꯥꯅ ꯀꯔꯤꯒꯤ ꯄꯤꯔꯣꯏ? ꯄꯤꯗꯣꯔꯤꯕꯅꯤꯅꯦ꯫" "ꯉꯥꯟꯕꯒꯅꯦ꯫" "ꯀꯔꯤ? ꯉꯥꯟꯕꯒ? ꯊꯣꯏꯕꯤ, ꯅꯪ ꯃꯗꯨ ꯌꯥꯔꯣꯏꯅꯦ꯫ ꯌꯦꯛꯅꯕꯒ ꯀꯔꯝꯅ ꯄꯨꯟꯁꯤ ꯂꯩꯄꯨꯟ ꯁꯦꯝꯒꯦ ꯍꯥꯏꯔꯤꯕꯅꯣ? ꯃꯥꯗꯤ ꯑꯩꯈꯣꯏꯒꯤ ꯌꯦꯛꯅꯕꯅꯦ꯫ ꯅꯪ ꯅꯃꯥꯒꯤ ꯂꯃꯟ ꯀꯥꯎꯔꯕ꯭ꯔꯣ?" ꯍꯣꯡꯂꯦ, ꯅꯨꯄꯤ ꯃꯍꯥꯛꯇꯣ ꯈꯔ ꯍꯣꯡꯂꯦ꯫ ꯃꯁꯤꯃꯛꯁꯨ ꯃꯥꯅ ꯍꯥꯏꯔꯛꯄ ꯎꯠꯂꯛꯄ ꯋꯥꯐꯝ ꯑꯗꯨꯅ ꯈꯪꯕ ꯉꯝꯕꯅꯤ꯫ ꯅꯨꯄꯤꯅ ꯇꯥꯏꯕꯪ ꯄꯥꯟꯕ ꯑꯁꯤ ꯄꯣꯛꯄ ꯁꯦꯝꯒꯠꯄ ꯉꯝꯕꯒꯨꯝ, ꯇꯥꯏꯕꯪ ꯄꯥꯟꯕ ꯑꯁꯦ ꯇꯨꯝꯍꯟꯕꯒꯤ ꯄꯥꯡꯒꯜꯁꯨ ꯃꯈꯣꯏꯗ ꯂꯩ꯫ ꯄꯥꯕꯨꯡ, ꯏꯃꯥꯗꯤ ꯂꯩꯈꯤꯗ꯭ꯔꯕꯅꯤ꯫ ꯂꯩꯈꯤꯗ꯭ꯔꯕ ꯃꯍꯥꯛꯀꯤꯗꯃꯛ ꯇꯥꯏꯕꯪ ꯑꯁꯤꯗ ꯁꯔꯨꯛ ꯌꯥꯔꯤꯕ ꯃꯈꯣꯏꯕꯨ ꯑꯋꯥꯕ ꯇꯥꯍꯟꯕꯗꯤ ꯑꯐꯕ ꯑꯣꯏꯒꯗ꯭ꯔꯥ? ꯑꯗꯨꯒ ꯏꯃꯥꯒꯤ ꯃꯪꯂꯥꯟꯗ ꯃꯈꯣꯏꯕꯨ ꯁꯣꯛꯍꯟꯅꯤꯡꯕꯒꯤ ꯋꯥꯈꯜꯂꯣꯟ ꯌꯥꯎꯈꯤꯗꯦ꯫ ꯁꯨꯞꯅꯒꯤ ꯂꯝꯗ ꯀꯔꯥꯝꯕꯅꯤ꯫ ꯄꯥꯕꯨꯡ, ꯂꯝꯗꯣ ꯑꯩꯈꯣꯏꯒꯤꯁꯨ ꯅꯠꯇꯦ꯫ ꯃꯄꯨ ꯄꯥꯟꯗꯨꯅ ꯂꯩꯔꯤꯕ ꯂꯝꯕꯨ ꯁꯩꯗꯥꯡꯕ ꯑꯣꯏꯅ ꯃꯈꯣꯏꯗ ꯂꯩꯔꯨꯕ ꯑꯩꯈꯣꯏꯅ ꯀꯜꯂꯛꯂꯨꯕꯅꯤ꯫ ꯃꯁꯤꯗ ꯃꯈꯣꯏꯅ ꯂꯥꯜꯂꯤꯕ꯭ꯔꯥ? ꯃꯅꯤ ꯈꯔ ꯁꯥꯎꯔꯞ, "ꯅꯪ ꯅꯃꯥꯕꯨ ꯅꯨꯡꯁꯤꯗ꯭ꯔꯦ꯫ ꯅꯃꯥꯅ ꯃꯪꯂꯝꯕ ꯃꯪꯂꯥꯟ ꯅꯪ ꯃꯪꯐꯥꯎꯅꯍꯟꯕ ꯉꯝꯂꯔꯣꯏ꯫" ꯄꯥꯕꯨꯡ, ꯏꯃꯥꯒꯤ ꯃꯪꯂꯥꯟ ꯃꯪꯐꯥꯎꯅꯍꯜꯂꯣꯏ ꯍꯥꯏꯕꯗꯨꯗꯤ ꯑꯩꯁꯨ ꯍꯥꯏꯖꯗꯦ꯫ ꯑꯗꯨꯕꯨ ꯃꯈꯣꯏꯁꯦ ꯁꯣꯛꯍꯟꯕꯁꯦ ꯂꯦꯞꯂꯁꯤ꯫ ꯑꯩꯅ ꯁꯣꯏꯗꯅ ꯃꯈꯣꯏꯒꯤ ꯄ꯭ꯔꯣꯄꯔꯇꯤ ꯈꯨꯗꯤꯡꯃꯛ ꯑꯩꯒꯤ ꯃꯤꯡꯗ ꯂꯣꯏꯅ ꯑꯣꯟꯒꯅꯤ꯫ ꯑꯗꯨꯒ ꯏꯃꯥꯒꯤ ꯃꯪꯂꯥꯟ ꯃꯪꯐꯥꯎꯅꯍꯟꯒꯅꯤ꯫ ꯃꯅꯤ ꯋꯥ ꯃꯈꯥ ꯇꯥꯔꯛꯈꯤꯗ꯭ꯔꯦ꯫ ꯑꯗꯨꯒꯤ ꯃꯍꯨꯠ ꯇꯞꯅ, ꯍꯣꯔꯦꯟ ꯂꯧꯕ ꯂꯥꯛꯑꯣ, ꯄꯥꯕꯨꯡ ꯊꯝꯂꯝꯂꯒꯦꯀꯣ꯫" ꯐꯣꯟ ꯑꯗꯣ ꯍꯦꯛ ꯊꯝꯅꯈꯤꯕꯒ ꯂꯩꯆꯦꯜ ꯃꯃꯥꯏ ꯑꯣꯟꯊꯣꯔꯛꯄꯗ ꯉꯥꯟꯊꯣꯏ ꯂꯦꯞꯇꯨꯅ ꯃꯅꯥꯎꯕꯨ ꯃꯨꯟꯅ ꯅꯨꯡꯉꯥꯏꯇ ꯌꯦꯡꯗꯨꯅ ꯂꯩꯔꯝꯂꯦ꯫ ꯇꯞꯅ ꯆꯪꯁꯤꯜꯂꯗꯨꯅ, "ꯊꯣꯏꯕꯤ, ꯅꯪ ꯋꯥꯈꯜ ꯍꯣꯡꯗ꯭ꯔꯤꯕ꯭ꯔꯥ? ꯃꯈꯣꯏꯕꯨ ꯀꯌꯥꯝ ꯑꯃꯨꯛ ꯊꯃꯣꯏ ꯀꯥꯏꯍꯟꯈꯤꯒꯦ ꯍꯥꯏꯔꯤꯕꯅꯣ? ꯅꯪ ꯑꯃꯨꯛ ꯍꯟꯅ ꯃꯈꯣꯏꯒꯤ ꯊꯃꯣꯏꯕꯨ ꯊꯨꯒꯥꯏꯕꯁꯦ ꯂꯦꯞꯄꯔꯣꯏꯗ꯭ꯔꯥ?" ꯂꯩꯆꯦꯜ ꯃꯁꯥꯗꯣ ꯇꯧꯐꯝ ꯈꯪꯗ ꯃꯔꯦꯡ ꯃꯔꯦꯡ ꯆꯠꯂꯤ꯫ "ꯆꯦ, ꯑꯩ ꯅꯪꯒꯤ ꯂꯩꯈꯤꯗ꯭ꯔꯕ ꯏꯃꯥ ꯑꯗꯨꯅ ꯑꯩꯈꯣꯏ ꯄꯨꯝꯅꯃꯛ ꯑꯁꯤꯗꯒꯤ ꯍꯦꯜꯂꯕ ꯅꯠꯇ꯭ꯔꯥ? ꯅꯪꯕꯨ ꯌꯣꯛꯄꯤꯔꯛꯂꯤꯕ ꯏꯃꯥ ꯑꯁꯤꯗꯤ ꯅꯨꯡꯁꯤꯗ꯭ꯔꯕ ꯅꯠꯇ꯭ꯔꯥ? ꯑꯩꯕꯨꯁꯨ ꯅꯨꯡꯁꯤꯗ꯭ꯔꯕ ꯅꯠꯇ꯭ꯔꯥ? ꯐꯔꯦ, ꯅꯪꯒꯤ ꯑꯄꯥꯝꯕꯅꯤ, ꯑꯩꯈꯣꯏꯒꯤ ꯍꯛ ꯂꯩꯇꯦ꯫ ꯆꯦ, ꯏꯃꯥꯒꯤ ꯃꯪꯂꯥꯟ ꯑꯗꯨꯃꯗꯤ ꯑꯩꯅ ꯃꯪꯐꯥꯎꯅꯍꯟꯒꯦ ꯈꯟꯕꯅꯤ꯫ ꯄꯣꯛꯂꯛꯄꯗꯒꯤ ꯏꯃꯥꯒꯤ ꯃꯁꯛ ꯎꯕ ꯐꯪꯗ ꯂꯦꯜꯂꯛꯈꯤꯕ ꯑꯩꯅꯤ꯫ ꯃꯆꯥ ꯑꯃꯅ ꯃꯃꯥ ꯃꯍꯥꯛꯀꯤ ꯁꯛꯇꯝ ꯎꯗꯕꯗ ꯂꯩꯕ ꯉꯝꯂꯝꯂꯣꯏ꯫ ꯑꯗꯨꯕꯨ ꯑꯩꯗꯤ ꯏꯃꯤꯠꯁꯤꯅ ꯄꯥꯡꯂꯛꯄ ꯃꯤꯀꯨꯞꯇ ꯏꯃꯥꯒꯤ ꯃꯪꯐꯝ ꯍꯥꯟꯅ ꯎꯔꯕ ꯃꯤꯅꯤ꯫" ꯉꯥꯟꯊꯣꯏ ꯇꯨꯃꯤꯟ ꯂꯩ꯫ ꯂꯩꯆꯦꯜ ꯃꯈꯥ ꯇꯥꯔꯛꯏ꯫ "ꯑꯩꯁꯨ ꯀꯥꯎꯗ꯭ꯔꯤ꯫ ꯄꯥꯕꯨꯡꯅꯁꯨ ꯇꯣꯏꯅ ꯋꯥꯔꯤ ꯀꯌꯥ ꯑꯩꯒꯤ ꯏꯃꯥꯒꯤ ꯃꯔꯝꯗ ꯂꯤꯕꯗꯣ ꯑꯩ ꯀꯥꯎꯗ꯭ꯔꯤ꯫" ꯃꯅꯤꯅ ꯍꯧꯖꯤꯛ ꯍꯧꯖꯤꯛ ꯂꯩꯔꯤꯕ ꯌꯨꯝ ꯑꯗꯨꯗꯅꯤ꯫ ꯅꯨꯃꯤꯗꯥꯡꯗꯣ ꯅꯣꯡꯁꯨ ꯐꯨꯗꯤꯠ ꯐꯨꯕ ꯃꯈꯩ ꯌꯥꯝꯅ ꯀꯟꯅ ꯆꯨꯔꯤ꯫ ꯒꯥꯔꯤꯁꯨ ꯂꯩꯇꯕꯅ ꯃꯊꯥ ꯁꯥꯅ ꯃꯅꯤ ꯅꯣꯡꯂꯛꯇꯨꯗ ꯁꯨꯃꯥꯡ ꯑꯗꯨꯗ ꯊꯣꯡꯒꯥꯟꯒꯤ ꯃꯥꯏꯀꯩ ꯌꯦꯡꯗꯨꯅ ꯀꯅꯥꯕꯨꯅꯣ ꯈꯪꯗ ꯉꯥꯏꯔꯤ꯫ ꯏꯃꯨꯡꯔꯣꯝꯗꯒꯤ ꯈꯔ ꯄꯤꯛꯄ ꯑꯉꯥꯡ ꯅꯨꯄꯥ ꯃꯆꯥ ꯑꯃ ꯆꯦꯟꯊꯣꯔꯛꯂꯒ ꯀꯧꯔꯛꯏ, "ꯄꯥꯕꯨꯡ, ꯏꯃꯥꯅ ꯄꯥꯕꯨꯡ ꯀꯧꯍꯧꯋꯦ꯫" ꯃꯅꯤ ꯏꯃꯨꯡꯗ ꯆꯪꯂꯛꯏ꯫ ꯍꯧꯖꯤꯛꯀꯗꯤ ꯐꯅ ꯌꯥꯝꯅꯗꯤ ꯈꯦꯠꯅꯩ ꯌꯨꯝ ꯑꯗꯣ꯫ ꯃꯩꯁꯨ ꯃꯨꯠꯂꯤ ꯅꯨꯃꯤꯠꯇꯣ꯫ ꯐꯃꯨꯡ ꯑꯗꯨꯗ ꯃꯁꯥꯗꯣ ꯂꯦꯡꯕ ꯉꯝꯗ ꯋꯥꯅ ꯈꯥꯡꯂꯤꯕ ꯅꯨꯄꯤ ꯑꯗꯨꯅ ꯃꯥꯒꯤ ꯅꯨꯄꯥꯕꯨ ꯎꯕꯗ ꯀꯧꯖꯔꯛꯏ, "ꯌꯥꯝꯕꯨꯡ꯫" ꯃꯅꯤ ꯃꯥꯒꯤ ꯅꯨꯄꯤꯒꯤ ꯃꯅꯥꯛꯇ ꯐꯝꯊꯔꯛꯂꯒ, "ꯂꯥꯛꯂꯅꯤ, ꯂꯥꯛꯂꯅꯤ, ꯅꯪꯒꯤ ꯗꯣꯛꯇꯔꯗꯣ ꯁꯣꯏꯗꯅ ꯂꯥꯛꯂꯅꯤ꯫" "ꯌꯥꯝꯕꯨꯡ, ꯑꯩꯕꯨ ꯍꯣꯁꯄꯤꯇꯥꯜꯗ ꯑꯣꯏꯅ ꯄꯨꯕꯤꯌꯨ꯫ ꯑꯩ ꯁꯤꯕ ꯀꯤꯌꯦ꯫" ꯃꯅꯤ ꯀꯞꯂꯒ, "ꯀꯩꯒꯤ ꯁꯤꯒꯗꯣꯔꯤꯕꯅꯣ? ꯑꯩ ꯂꯩꯔꯤꯁꯤꯗꯤ꯫ ꯅꯪꯅ ꯅꯤꯡꯖꯕ ꯑꯗꯣ ꯑꯩꯅ ꯄꯥꯡꯊꯣꯛꯀꯗꯕ ꯋꯥꯠꯂꯤꯁꯤꯗꯤ꯫ ꯅꯪ ꯈꯥꯡꯈꯣ꯫ ꯑꯩꯅ ꯅꯪꯕꯨ ꯀꯌꯥꯃꯨꯛ ꯅꯨꯡꯁꯤ ꯍꯥꯏꯕꯗꯣ ꯅꯪ ꯌꯦꯡꯒꯗꯕ ꯋꯥꯠꯂꯤꯌꯦ꯫" ꯄꯨꯔꯅꯤꯃꯥ ꯋꯥꯅ, ꯌꯥꯝꯕꯨꯡ, ꯑꯩꯅ ꯁꯤꯈ꯭ꯔꯕꯁꯨ ꯑꯩꯅ ꯄꯥꯝꯂꯝꯕ ꯄꯣꯠꯁꯛ ꯑꯗꯨꯗꯤ ꯑꯩꯉꯣꯟꯗ ꯁꯤꯟꯅꯔꯛꯎꯀꯣ꯫" ꯄꯨꯔꯅꯤꯃꯥ ꯌꯥꯝ ꯀꯟꯅ ꯂꯥꯎꯗꯨꯅ ꯆꯩꯅꯥ ꯑꯗꯨ ꯈꯥꯡꯂꯤ꯫ ꯑꯗꯨꯕꯨ ꯈꯪꯍꯧꯗ ꯗꯣꯛꯇꯔ ꯑꯗꯨ ꯂꯥꯛꯇ꯭ꯔꯤꯉꯩ ꯂꯩꯆꯤꯜꯕꯨ ꯎꯅꯔꯤ꯫ ꯑꯗꯨꯕꯨ ꯄꯨꯔꯅꯤꯃꯥꯗꯤ ꯁꯣꯔ ꯍꯣꯟꯈꯤꯗ꯭ꯔꯕ꯭ꯔꯥ ꯑꯗꯨꯃꯛ ꯇꯨꯃꯤꯟꯅ ꯇꯥꯗꯨꯅ ꯂꯩꯈ꯭ꯔꯦ꯫ ꯃꯅꯤꯅ, "ꯊꯣꯏ, ꯊꯣꯏ, ꯁꯦ, ꯃꯤꯠꯇꯨ ꯄꯥꯡꯉꯨ꯫ ꯇꯨ, ꯅꯪꯒꯤ ꯅꯆꯥꯅꯨꯄꯤꯒꯤ ꯃꯁꯛꯁꯦ ꯌꯦꯡꯂꯔꯣꯏꯗ꯭ꯔꯣ? ꯅꯪꯒꯁꯨ ꯌꯥꯝꯅ ꯃꯥꯟꯅꯩꯌꯦ꯫ ꯇꯨ, ꯅꯪꯕꯨ ꯃꯤꯠ ꯄꯥꯡꯉꯣꯃꯤ꯫" ꯑꯉꯥꯡ ꯅꯨꯄꯥ ꯑꯅꯤꯗꯨꯁꯨ ꯄꯗꯥꯔ ꯃꯔꯨꯝꯗ ꯂꯨꯝꯗꯨꯅ ꯌꯦꯡꯂꯒ ꯀꯞꯂꯤ꯫ ꯇꯥꯟꯖꯥ ꯑꯗꯨꯗ ꯗꯣꯛꯇꯔ ꯂꯣꯌꯨꯝꯕ ꯑꯗꯨꯁꯨ ꯌꯧꯁꯤꯜꯂꯛꯂꯦ꯫ ꯃꯅꯤꯅ, "ꯗꯣꯛꯇꯔ, ꯑꯩꯒꯤ ꯅꯨꯄꯤꯁꯦ ꯑꯃꯨꯛꯇ ꯀꯜꯂꯨ꯫ ꯃꯥ ꯋꯥ ꯉꯥꯡꯈꯤꯗ꯭ꯔꯦ꯫" ꯂꯣꯌꯨꯝꯕꯅ, "ꯃꯐꯝꯁꯤꯗꯗꯤ ꯐꯔꯛ ꯇꯥꯔꯅꯤ꯫ ꯑꯩꯒꯤ ꯒꯥꯔꯤ ꯐꯥꯎꯕꯗꯪ ꯊꯥꯡꯒꯠꯄꯤꯔꯝꯃꯨ꯫" ꯃꯅꯤꯒ ꯂꯣꯌꯨꯝꯕꯒ ꯇꯧꯗꯨꯅ ꯄꯨꯔꯅꯤꯃꯥꯕꯨ ꯂꯣꯌꯨꯝꯕꯒꯤ ꯀꯥꯔꯗ ꯍꯥꯞꯆꯤꯜꯂꯦ꯫ ꯃꯅꯤꯁꯨ ꯌꯥꯎꯅ ꯃꯈꯨꯠꯇ ꯑꯄꯤꯛꯄ ꯃꯆꯥ ꯑꯗꯨ ꯄꯝꯂꯒ ꯂꯥꯛꯂꯦ꯫ ꯍꯣꯁꯄꯤꯇꯥꯜꯗ ꯌꯧꯕꯒ ꯂꯣꯌꯨꯝꯕ ꯃꯅꯨꯡꯗ ꯆꯪꯗꯨꯅ ꯌꯦꯡꯂꯤ꯫ ꯑꯗꯨꯕꯨ ꯀꯟꯕ ꯉꯝꯈꯤꯕ꯭ꯔꯥ? ꯍꯧꯖꯤꯛ ꯍꯤꯡꯂꯤꯕ ꯑꯗꯨꯅ ꯍꯥꯏꯔꯤꯕꯗꯤ ꯉꯝꯈꯤꯕꯒꯤ ꯈꯨꯗꯝꯅꯤ꯫ ꯋꯥꯔꯤꯁꯤ ꯈꯛꯅꯤ ꯃꯄꯥ ꯃꯆꯥꯅ ꯈꯪꯍꯧꯕ꯫ ꯑꯗꯨꯕꯨ ꯃꯈꯣꯏꯅ ꯈꯪꯍꯧꯗꯕꯗꯤ ꯍꯣꯁꯄꯤꯇꯥꯜ ꯑꯗꯨꯒꯤ ꯔꯨꯝꯗꯨꯒꯤ ꯃꯅꯨꯡꯗ ꯄꯨꯔꯅꯤꯃꯥ ꯒ꯭ꯌꯥꯟ ꯂꯥꯛꯂꯦ꯫ ꯄꯨꯔꯅꯤꯃꯥ ꯇꯞꯅ ꯀꯥ ꯑꯗꯨꯕꯨ ꯁꯤꯟꯕ ꯊꯨꯡꯅ ꯌꯦꯡꯂꯛꯄꯗ ꯁꯨꯞꯅꯒꯤ ꯂꯣꯌꯨꯝꯕꯗꯒꯤ ꯍꯦꯟꯅ ꯀꯅꯥꯁꯨ ꯂꯩꯔꯝꯗ꯭ꯔꯦ꯫ ꯍꯣꯁꯄꯤꯇꯥꯜ ꯑꯗꯨ ꯑꯄꯤꯛꯄ, ꯌꯥꯝꯅ ꯆꯦꯛꯁꯤꯟꯗꯕ, ꯃꯤ ꯀꯌꯥꯅ ꯌꯦꯡꯅꯗꯕ ꯍꯣꯁꯄꯤꯇꯥꯜꯅꯤ꯫ ꯂꯣꯌꯨꯝꯕ ꯄꯨꯔꯅꯤꯃꯥꯅ ꯒ꯭ꯌꯥꯟ ꯂꯥꯛꯄꯗꯨ ꯎꯕꯗ, "ꯄꯨꯔꯅꯤ, ꯑꯩꯗꯤ ꯄꯥꯈꯠꯂꯨꯔꯦꯅꯦ꯫" ꯄꯨꯔꯅꯤꯃꯥ ꯈꯔ ꯋꯥꯅ ꯅꯣꯛꯐꯦꯠ ꯇꯧꯗꯨꯅ, "ꯇꯥꯃꯣ ꯂꯣꯌꯨꯝꯕ, ꯅꯪꯕꯨ ꯂꯥꯛꯄ ꯉꯥꯏꯔꯝꯕꯅꯤ꯫ ꯑꯗꯨꯕꯨ ꯏꯁꯣꯔꯒꯤ ꯅꯣꯡꯗꯝꯅꯤꯗꯅ, ꯂꯥꯛꯄ꯭ꯔꯥ ꯑꯃꯗꯨꯗꯤ?" "ꯂꯥꯛꯑꯦ꯫ ꯅꯪꯒꯤ ꯅꯆꯥꯅꯨꯄꯤ ꯑꯃꯁꯨ ꯐꯪꯂꯦ꯫" ꯄꯨꯔꯅꯤꯃꯥ ꯃꯃꯥꯏ ꯃꯃꯤꯠꯇꯣ ꯁꯨꯒꯠꯂꯤ, ꯑꯗꯨꯒ ꯇꯞꯅ, "ꯑꯩ ꯃꯥꯒ ꯑꯃꯨꯛ ꯍꯟꯅ ꯂꯩꯃꯤꯟꯅꯕ ꯉꯝꯂꯔꯣꯏ꯫ ꯂꯥꯏꯔꯕ ꯃꯉꯣꯟꯗ ꯑꯩ ꯂꯩꯔꯨꯕꯗꯒꯤ ꯑꯩꯒꯤ ꯐꯖꯕ ꯁꯛꯐꯝꯁꯦ ꯂꯣꯏꯅ ꯃꯥꯡꯂꯦ꯫ ꯑꯣꯏꯁꯨ ꯑꯣꯏꯔꯣꯏꯗꯕꯗ ꯌꯨꯝꯂꯦꯝꯕ ꯐꯦꯃꯤꯂꯤꯒꯤ ꯄ꯭ꯔꯣꯄꯔꯇꯤ ꯂꯣꯏꯅ ꯂꯧꯅꯤ ꯀꯥꯏꯅ꯫ ꯇꯥꯃꯣ, ꯑꯩꯈꯣꯏꯅꯤ ꯆꯠꯈ꯭ꯔꯁꯦ ꯂꯥꯛꯑꯣ꯫ ꯑꯩꯕꯨ ꯁꯤꯈ꯭ꯔꯦ ꯍꯥꯏꯅ ꯅꯪꯅ ꯍꯥꯏꯖꯤꯜꯂꯣ꯫" ꯂꯣꯌꯨꯝꯕ ꯃꯊꯥ ꯁꯥꯅ ꯄꯨꯔꯅꯤꯃꯥꯒꯤ ꯐꯖꯕ ꯑꯗꯨꯁꯨ ꯃꯥꯡꯍꯟꯅꯤꯡꯗ, "ꯅꯪꯒꯤ ꯍꯛꯆꯥꯡ ꯍꯪꯂꯛꯀꯅꯤꯅꯦ꯫" ꯑꯩꯒꯤ ꯍꯛꯆꯥꯡ ꯍꯪꯂꯛꯂꯗꯤ ꯃꯤ ꯑꯇꯣꯞꯄ ꯑꯃꯒꯤ ꯍꯛꯆꯥꯡꯅ ꯃꯍꯨꯠ ꯀꯣꯛ ꯁꯤꯟꯗꯣꯛꯈꯣ꯫" "ꯃꯗꯨ ꯌꯥꯔꯣꯏ꯫ ꯃꯇꯧ ꯀꯔꯝꯅ?" ꯂꯣꯌꯨꯝꯕ ꯇꯞꯅ ꯆꯪꯁꯤꯜꯂꯛꯇꯨꯅ, "ꯎꯄꯥꯏ ꯑꯃꯈꯛꯇꯤ ꯂꯩꯅꯤ ꯑꯩꯈꯣꯏꯅꯤ ꯊꯨꯡꯅꯅꯕ꯫" "ꯀꯔꯝꯕ ꯎꯄꯥꯏ?" ꯂꯣꯌꯨꯝꯕ ꯀ꯭ꯂꯣꯔꯣꯐꯣꯝ ꯇꯧꯗꯨꯅ ꯄꯨꯔꯅꯤꯃꯥꯒꯤ ꯃꯆꯤꯟ ꯃꯦꯟꯁꯤꯜꯂꯤ꯫ ꯉꯥꯏꯍꯥꯛꯀꯤ ꯃꯇꯨꯡ ꯄꯨꯔꯅꯤꯃꯥꯁꯨ ꯋꯥꯈꯜ ꯃꯥꯡꯈ꯭ꯔꯦ꯫ ꯑꯦꯁꯤꯗ ꯌꯥꯎꯕ ꯕꯣꯇꯜ ꯃꯆꯥ ꯑꯃ ꯃꯈꯨꯝ ꯐꯖꯅ ꯈꯨꯝꯗꯕꯤ ꯃꯊꯛꯇꯨꯗ ꯊꯝꯂꯝꯃꯤ꯫ ꯑꯗꯨꯒ ꯂꯣꯌꯨꯝꯕ ꯇꯞꯅ ꯊꯣꯡ ꯑꯗꯨ ꯍꯥꯡꯗꯣꯛꯇꯨꯅ ꯊꯣꯛꯂꯛꯂꯒ ꯃꯅꯤꯗ ꯌꯦꯡꯂꯛꯏ꯫ "ꯁꯣꯔꯤ, ꯀꯟꯕ ꯉꯝꯈꯤꯗ꯭ꯔꯦ꯫" ꯃꯅꯤ ꯁꯥꯎꯅ ꯐꯨꯛ ꯍꯧꯒꯠꯂꯛꯂꯒ, "ꯀꯔꯤꯕ? ꯑꯩ ꯑꯩꯒꯤ ꯅꯨꯄꯤꯒꯤ ꯁꯛꯇꯝꯕꯨ ꯌꯦꯡꯕ ꯄꯥꯝꯃꯤ꯫" ꯂꯣꯌꯨꯝꯕ ꯀꯔꯤ ꯑꯃꯠꯇ ꯈꯟꯗ ꯄꯨꯁꯤꯜꯂꯛꯂꯒ ꯌꯦꯡꯍꯜꯂꯤ꯫ ꯃꯅꯤ ꯄꯨꯔꯅꯤꯃꯥꯕꯨ ꯎꯕꯗ ꯁꯥꯎꯅ ꯃꯈꯨꯠ ꯅꯥꯝꯃ ꯑꯗꯨꯅ ꯂꯣꯌꯨꯝꯕꯒꯤ ꯀꯣꯂꯔꯗꯣ ꯄꯥꯏꯔꯒ ꯏꯜꯂꯛꯏ꯫ ꯂꯣꯌꯨꯝꯕ ꯃꯅꯤꯡ ꯈꯔ ꯍꯜꯂꯒ ꯔꯦꯛꯇꯨꯗ ꯊꯦꯡꯂꯨꯔꯦ꯫ ꯃꯊꯛꯇ ꯊꯅꯝꯕ ꯑꯦꯁꯤꯗꯇꯣ ꯇꯥꯔꯛꯇꯨꯅ ꯄꯨꯔꯅꯤꯃꯥꯒꯤ ꯃꯃꯥꯏ ꯅꯥꯀꯟ ꯑꯗꯨꯗ ꯍꯩꯖꯤꯟꯈ꯭ꯔꯦ꯫ ꯁꯤꯗ ꯇꯥꯅꯕ ꯁꯤꯟꯕꯅꯤ ꯂꯣꯌꯨꯝꯕꯅ꯫ ꯇꯞꯅ ꯇꯞꯅ ꯃꯃꯥꯏ ꯑꯗꯨꯁꯨ ꯆꯥꯛ ꯊꯦꯛꯄ ꯍꯧꯔꯛꯂꯦ꯫ "ꯀꯩꯅꯣ ꯗꯣꯛꯇꯔ, ꯃꯥꯒꯤ ꯃꯃꯥꯏꯗ ꯇꯥꯔꯤꯕꯁꯦ?" "ꯁꯣꯏꯕꯗꯒꯤ ꯍꯩꯖꯤꯟꯈꯤꯕꯅꯤ꯫" "ꯀꯔꯤꯒꯤ ꯁꯣꯏꯕ?" "ꯑꯩꯅꯔꯣ ꯁꯤꯕꯣ? ꯅꯪꯅ ꯃꯊꯣꯡ ꯃꯔꯝ ꯈꯪꯗ ꯇꯧꯔꯛꯄꯗꯤ ꯅꯠꯇ꯭ꯔꯣ? ꯌꯥꯔꯦꯁꯦ, ꯍꯛꯆꯥꯡꯁꯦ ꯌꯨꯝꯗ ꯄꯨꯊꯅꯕ ꯇꯧꯔꯣ꯫ ꯁꯣꯝ ꯍꯟꯅꯕ ꯇꯧꯕꯤꯔꯣ, ꯄ꯭ꯂꯤꯖ꯫" ꯃꯅꯤꯁꯨ ꯀꯞꯅꯤꯡꯕ ꯁꯥꯎꯅꯤꯡꯕ ꯃꯌꯥꯝ ꯑꯗꯨ ꯐꯥꯖꯤꯟꯈ꯭ꯔꯦ꯫ ꯃꯅꯤ ꯃꯍꯥꯛꯅ ꯊꯣꯔꯛꯄꯗ ꯍꯣꯁꯄꯤꯇꯥꯜ ꯑꯗꯨꯒꯤ ꯀꯥꯆꯤꯟ ꯑꯣꯏꯔꯞ ꯀꯞꯂꯒ ꯂꯩꯔꯝꯕ ꯅꯨꯄꯥ ꯑꯗꯨ ꯍꯦꯛ ꯎꯔꯨꯔꯦ꯫ ꯃꯅꯤ ꯇꯞꯅ, "ꯏꯇꯥꯎ, ꯅꯪꯁꯨ ꯑꯩꯒꯨꯝ ꯅꯨꯄꯤ ꯀꯥꯏꯅꯔꯕ ꯃꯤꯁꯛꯂꯥ?" ꯊꯣꯏꯕ ꯇꯞꯅ ꯃꯅꯤꯗ ꯌꯦꯡꯂꯛꯂꯒ, "ꯏꯇꯥꯎ, ꯑꯩ ꯑꯩꯒꯤ ꯅꯨꯄꯤꯗꯣ ꯀꯔꯤ ꯍꯥꯏꯒꯗꯕꯅꯣ ꯈꯪꯗ꯭ꯔꯦ꯫ ꯑꯩꯒꯤ ꯅꯨꯄꯤꯁꯦ ꯉꯁꯤ ꯑꯉꯥꯡ ꯎꯅꯕꯅꯤ, ꯑꯗꯨꯕꯨ ꯑꯉꯥꯡꯗꯣ ꯊꯋꯥꯏ ꯌꯥꯎꯔꯝꯗ꯭ꯔꯦ꯫" ꯃꯅꯤ ꯅꯣꯛꯐꯦꯠ ꯇꯧꯔꯛꯏ꯫ ꯀꯔꯤ ꯋꯥꯈꯜꯕꯨ ꯈꯜꯂꯤꯕꯅꯣ? ꯃꯈꯨꯠꯇ ꯄꯝꯂꯝꯕ ꯑꯉꯥꯡ ꯑꯗꯨ ꯇꯞꯅ ꯂꯥꯝꯁꯤꯜꯂꯛꯏ ꯊꯣꯏꯕꯗ꯫ ꯊꯣꯏꯕꯒꯤ ꯃꯅꯤꯡ ꯑꯣꯏꯔꯞ ꯑꯉꯥꯡ ꯅꯨꯄꯤ ꯑꯃꯁꯨ ꯂꯦꯞꯂꯝꯃꯤ꯫ ꯊꯣꯏꯕ ꯉꯛꯅ, "ꯀꯩꯅꯣ ꯏꯇꯥꯎ?" "ꯅꯆꯥ ꯑꯗꯨꯒ ꯃꯍꯨꯠ ꯁꯤꯟꯅ ꯅꯆꯥꯅꯤ ꯈꯟꯅ ꯌꯣꯛꯄꯤꯔꯛꯂꯨ꯫ ꯃꯃꯥ ꯂꯩꯇ꯭ꯔꯕ ꯃꯆꯥ ꯑꯃꯅ ꯀꯔꯝꯅ ꯇꯥꯏꯕꯪꯗ ꯅꯨꯡꯉꯥꯏꯅ ꯂꯩꯕ ꯉꯝꯒꯅꯤ? ꯏꯇꯥꯎ, ꯁꯦ, ꯅꯆꯥꯅꯤ꯫" ꯊꯣꯏꯕꯁꯨ ꯇꯞꯅ ꯂꯧꯁꯤꯜꯂꯤ, ꯑꯗꯨꯒ ꯃꯅꯤꯗ, "ꯊꯥꯒꯠꯆꯔꯤ ꯏꯇꯥꯎ, ꯑꯩꯒꯤ ꯅꯨꯄꯤꯒꯤ ꯑꯁꯥ ꯀꯟꯕꯤꯕꯒꯤꯗꯃꯛ꯫" ꯍꯥꯏꯔꯝꯂꯒ ꯍꯔꯥꯎꯅ ꯑꯉꯥꯡ ꯑꯗꯨꯒꯤ ꯃꯈꯨꯠ ꯅꯥꯝꯃ ꯁꯝꯗꯨꯅ ꯃꯅꯨꯡꯂꯣꯝꯗ ꯃꯆꯥꯕꯨ ꯄꯝꯗꯨꯅ ꯄꯨꯈ꯭ꯔꯦ꯫ ꯅꯨꯃꯤꯠ ꯑꯗꯨꯗ ꯀꯥꯏꯈꯤꯕ ꯃꯅꯤꯒꯤ ꯊꯃꯣꯏꯅ ꯌꯨꯝꯂꯦꯝꯕꯝꯕꯨ ꯇꯝꯊꯤꯅ ꯌꯦꯛꯈꯤ꯫ ꯃꯥꯡꯍꯜꯂꯒꯦ ꯍꯥꯏꯕ ꯐꯥꯎꯕ ꯈꯟꯈꯤ ꯑꯄꯪꯕ ꯃꯅꯤ꯫ ꯃꯥꯒꯤ ꯅꯨꯄꯤ ꯍꯤꯡꯂꯤ ꯍꯥꯏꯕ ꯈꯪꯈꯤꯗ꯭ꯔꯦ꯫ ꯑꯃꯨꯛ ꯍꯟꯅ ꯃꯥꯒꯤ ꯃꯁꯛ ꯑꯗꯨ ꯌꯦꯡꯕ ꯉꯝꯂꯔꯣꯏ ꯍꯥꯏꯗꯨꯅ ꯂꯩꯈ꯭ꯔꯦ꯫ ꯂꯣꯌꯨꯝꯕꯅ ꯈꯨꯗꯣꯡꯆꯥꯕ ꯂꯧꯗꯨꯅ ꯃꯄꯨ ꯂꯩꯇ꯭ꯔꯕ ꯍꯛꯆꯥꯡ ꯑꯃ ꯃꯃꯥꯏꯗ ꯑꯦꯁꯤꯗ ꯍꯩꯖꯤꯜꯂꯗꯨꯅ ꯃꯐꯝ ꯑꯃꯗ ꯐꯨꯝꯈꯤ꯫ ꯍꯥꯏꯁꯨ ꯍꯥꯏꯈꯤ ꯄꯨꯔꯅꯤꯃꯥꯒꯤ ꯍꯛꯆꯥꯡ ꯐꯨꯝꯐꯝꯅꯤ ꯍꯥꯏꯗꯨꯅ꯫ ꯃꯗꯨꯗꯅꯤ ꯃꯈꯣꯏꯅ ꯑꯗꯨꯝ ꯂꯥꯛꯂꯔꯤꯕ꯫ ꯀꯣꯟꯅ ꯃꯦꯝꯆꯥꯅꯁꯨ ꯃꯆꯥ ꯑꯗꯣ ꯃꯥꯒꯤ ꯑꯄꯣꯛꯄ ꯃꯆꯥ ꯅꯠꯇꯦ ꯈꯪꯈꯤ, ꯑꯗꯨꯕꯨ ꯃꯆꯥ ꯁꯛꯅ ꯌꯣꯛꯂꯔꯤ꯫ ꯄꯨꯔꯅꯤꯃꯥꯗꯤ ꯃꯍꯥꯛꯀꯤ ꯐꯖꯕ ꯁꯛꯇꯝ ꯑꯗꯨ ꯃꯥꯡꯈꯤꯕꯗ ꯃꯥ ꯃꯤꯅꯤ ꯍꯥꯏꯕ ꯀꯥꯎꯈ꯭ꯔꯦ꯫ ꯑꯃꯨꯛ ꯍꯟꯅ ꯃꯥꯒꯤ ꯁꯛꯐꯝ ꯍꯜꯂꯛꯇꯕ ꯌꯥꯔꯣꯏ ꯍꯥꯏꯅ ꯂꯦꯞꯈ꯭ꯔꯦ꯫ ꯂꯣꯌꯨꯝꯕꯗ ꯅꯤꯡꯉꯥꯏ ꯆꯀ꯭ꯔꯤ ꯀꯌꯥ ꯇꯧꯗꯨꯅ ꯃꯥꯕꯨ ꯍꯥꯟꯅꯒꯨꯝ ꯍꯟꯖꯤꯟꯍꯟꯅꯕ ꯉꯁꯤ ꯐꯥꯎꯕ ꯍꯣꯠꯅꯔꯤꯕꯁꯤꯅꯤ꯫ ꯑꯗꯨꯕꯨ ꯍꯤꯌꯥꯏꯅ ꯃꯥꯒꯤ ꯂꯝꯕꯤꯗ ꯌꯦꯠꯇꯨꯅ ꯂꯥꯛꯄꯅꯤ꯫ ꯉꯁꯤꯗꯤ ꯃꯥꯒꯤ ꯂꯝꯕꯤ ꯌꯦꯠꯄꯤꯅꯕ ꯀꯅꯥ ꯑꯃꯁꯨ ꯂꯩꯇ꯭ꯔꯦ꯫ ꯃꯅꯤꯡ ꯇꯝꯂꯦ꯫ ꯌꯥꯆꯟ ꯌꯥꯎꯗꯕ ꯁꯒꯣꯜ ꯑꯣꯏꯔꯔꯦ꯫ ꯃꯆꯥꯕꯨ ꯅꯨꯡꯁꯤꯕ ꯉꯝꯗ꯭ꯔꯦ꯫ ꯃꯆꯥꯒꯤ ꯐꯖꯕ ꯃꯥꯏꯊꯣꯡ ꯑꯗꯨꯇꯕꯨ ꯃꯤꯇꯥꯗꯨꯅ ꯃꯁꯥꯒꯤ ꯐꯖꯕ ꯍꯟꯖꯤꯟꯍꯟꯅꯕ ꯍꯣꯠꯅꯔꯛꯂꯤꯕꯅꯤ꯫ ꯍꯦꯟꯅꯁꯨ ꯀꯟꯅ ꯍꯣꯠꯅꯔꯛꯂꯤ, ꯌꯥꯝꯅ ꯀꯟꯅ꯫ ꯂꯩꯆꯤꯜ ꯑꯔꯨꯕ ꯐꯤꯕꯝ ꯍꯥꯏꯕ ꯑꯗꯨ ꯌꯧꯔꯛꯂꯤ꯫ ꯃꯃꯥ ꯃꯍꯥꯛꯅ ꯃꯆꯥ ꯀꯌꯥꯕꯨ ꯀꯣꯟꯗꯨꯅ ꯌꯦꯛꯅꯕ ꯍꯥꯏꯕ ꯑꯗꯨꯗꯒꯤ ꯉꯥꯛꯊꯣꯛꯇꯨꯅ ꯂꯥꯛꯄꯅꯤ꯫ ꯑꯗꯨꯕꯨ ꯃꯃꯥ ꯑꯁꯤꯃꯛꯅ ꯐꯠꯇꯕ, ꯇꯝꯊꯤꯕ ꯃꯤꯕꯨ ꯆꯥꯕ ꯉꯝꯕ ꯑꯣꯏꯔꯛꯂꯕꯗꯤ ꯀꯌꯥ ꯑꯃꯃꯨꯛ ꯁꯥꯊꯤꯔꯛꯀꯅꯤ ꯍꯥꯏꯕꯁꯦ ꯃꯥꯡꯗ ꯇꯥꯗꯨꯅ ꯂꯩꯔꯕꯅꯤ꯫ ꯂꯩꯆꯤꯜꯁꯨ ꯃꯄꯤ ꯇꯞꯅ ꯇꯩꯊꯣꯛꯂꯗꯨꯅ ꯏꯃꯨꯡꯂꯣꯝꯗ ꯆꯪꯈ꯭ꯔꯦ꯫ ꯉꯥꯟꯊꯣꯏꯁꯨ ꯂꯩꯆꯤꯜ ꯃꯍꯥꯛꯀꯤ ꯃꯇꯨꯡ ꯏꯟꯅꯗꯨꯅ ꯆꯪꯈ꯭ꯔꯦ꯫ ꯁꯣꯝꯗꯅ ꯀꯝꯗꯧꯔꯤ? ꯄꯨꯔꯅꯤꯃꯥ ꯃꯤꯡꯁꯦꯜ ꯃꯃꯥꯡ ꯑꯗꯨꯗ ꯃꯁꯥꯒꯤ ꯁꯛꯇꯝꯕꯨ ꯌꯦꯡꯂꯤ꯫ ꯌꯦꯡꯕ ꯉꯝꯗ ꯃꯤꯡꯁꯦꯜ ꯑꯗꯣ ꯄꯣꯠ ꯑꯃꯗ ꯊꯥꯗꯨꯅ ꯊꯨꯒꯥꯏ꯫ ꯂꯣꯌꯨꯝꯕꯅ, "ꯀꯩꯗꯧꯔꯦ?" "ꯅꯪ ꯑꯩꯕꯨ ꯍꯥꯟꯅꯒꯨꯝ ꯍꯟꯖꯤꯟꯍꯟꯕ ꯀꯔꯝꯕ ꯅꯨꯃꯤꯠ ꯊꯥꯗ ꯉꯝꯒꯗꯧꯔꯤꯕꯅꯣ? ꯅꯪꯅ ꯉꯝꯂꯔꯣꯏ ꯈꯪꯂꯦ꯫ ꯉꯁꯤꯗꯒꯤ ꯑꯩꯅ ꯑꯩ ꯏꯁꯥꯃꯛꯅ ꯊꯣꯛꯇꯨꯅ ꯍꯣꯠꯅꯖꯔꯒꯦ꯫ ꯑꯗꯨꯕꯨ ꯅꯪꯒꯤ ꯅꯊꯧꯗꯤ ꯀꯥꯎꯕ ꯌꯥꯔꯣꯏ꯫ ꯃꯁꯤ ꯄꯨꯝꯅꯃꯛ ꯅꯪꯒꯤ ꯉꯥꯏꯍꯥꯛꯀꯤ ꯋꯥꯈꯜꯗꯨꯅ ꯊꯣꯛꯍꯟꯈꯤꯕꯅꯦ꯫" ꯄꯨꯔꯅꯤꯃꯥ ꯃꯃꯥꯏꯗ ꯌꯦꯠꯂꯤꯕ ꯐꯤꯗꯣ ꯂꯥꯛꯇꯅ ꯂꯪꯈꯤ꯫ "ꯑꯩꯅ ꯁꯣꯏꯗꯅ ꯏꯆꯥꯕꯨ ꯄꯨꯔꯛꯀꯅꯤ꯫ ꯃꯃꯥ ꯑꯩꯅ ꯊꯦꯝꯂꯒ ꯃꯥꯒꯤ ꯁ꯭ꯀꯤꯟ ꯑꯗꯨꯕꯨ ꯑꯩꯅ ꯂꯧꯒꯅꯤ꯫" ꯅꯨꯃꯤꯠ ꯑꯁꯤꯗꯒꯤ ꯄꯨꯔꯛꯀꯗꯧꯔꯤ ꯂꯩꯆꯤꯜꯒꯤ ꯄꯨꯟꯁꯤ꯫ ꯉꯥꯟꯕ ꯃꯥꯅꯁꯨ ꯂꯩꯆꯤꯜꯕꯨ ꯉꯥꯛꯊꯣꯛꯄ ꯉꯝꯒꯗꯧꯔꯤꯕ꯭ꯔꯥ? ꯃꯍꯥꯛꯅ ꯂꯩꯆꯤꯜꯕꯨ ꯏꯟꯊꯣꯛꯂꯕꯗꯤ ꯌꯥꯝꯅ ꯂꯥꯏꯅ ꯂꯥꯛꯆꯈ꯭ꯔꯅꯤ꯫